ꯐꯤꯕꯝ ꯑꯗꯨꯝ ꯌꯦꯡꯖꯔꯀꯥꯟꯗ ꯃꯤꯌꯥꯝꯅ ꯍꯦꯟꯅ ꯑꯩꯈꯣꯏꯒꯤ ꯍꯥꯏꯔꯒ ꯂꯩꯔꯤꯕ ꯑꯩꯈꯣꯏ ꯂꯩꯕꯥꯛ ꯑꯁꯤꯒꯤ ꯑꯄꯨꯟꯕꯒꯤ ꯁꯛꯇꯝ ꯀꯟꯅꯅꯕ, ꯉꯥꯛꯅꯅꯕ ꯇꯧꯒꯗꯧꯔꯤꯕ, ꯆꯪꯁꯤꯟꯒꯗꯧꯔꯤꯕ ꯊꯕꯛ ꯑꯁꯤ ꯑꯩꯈꯣꯏ ꯄꯨꯟꯅ ꯆꯪꯁꯤꯟꯕꯒꯤ ꯇꯉꯥꯏꯐꯗꯕ ꯑꯃ ꯂꯩꯔꯦ ꯍꯥꯏꯕꯗꯨ ꯑꯩꯈꯣꯏ ꯂꯧꯖꯔꯤ꯫ ꯉꯁꯤ ꯑꯩꯈꯣꯏ ꯑꯃꯨꯀꯣ, ꯀꯣꯀꯣꯃꯤ ꯑꯃꯗꯤ ꯐꯣꯛꯁꯀꯤ ꯑꯄꯨꯟꯕ ꯑꯩꯈꯣꯏ ꯃꯤꯐꯝ ꯑꯃ ꯍꯣꯇꯦꯜ ꯏꯝꯐꯥꯜꯗ ꯄꯨꯡ 1.5ꯃꯨꯛꯀꯤ ꯆꯥꯡꯗ ꯑꯩꯈꯣꯏꯒꯤ ꯑꯦꯗꯚꯥꯏꯖꯔꯁꯤꯡ ꯌꯥꯎꯔꯒ ꯐꯝꯃꯤꯟꯅꯔꯕ ꯃꯇꯨꯡꯗ, ꯂꯥꯛꯀꯗꯧꯔꯤꯕ ꯖꯨꯟꯒꯤ ꯇꯥꯡ 30, ꯃꯔꯨꯑꯣꯏ ꯑꯩꯈꯣꯏꯒꯤ ꯖꯨꯟꯒꯤ ꯇꯥꯡ 30, ꯑꯩꯈꯣꯏ ꯅ꯭ꯌꯨ ꯗꯦꯜꯂꯤꯗ ꯄꯥꯡꯊꯣꯛꯀꯗꯧꯔꯤꯕ ꯑꯗꯨꯒꯨꯝꯂꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯩꯈꯣꯏ ꯑꯣꯐꯤꯁꯤꯌꯦꯜꯁꯤꯡꯒ ꯐꯝꯃꯤꯟꯅꯒꯗꯧꯔꯤꯕ ꯃꯤꯐꯝ ꯑꯁꯤꯗ ꯑꯩꯈꯣꯏꯒꯤ ꯍꯟꯗꯛꯀꯤ ꯈꯣꯡꯆꯠ ꯑꯁꯤꯗꯒꯤ ꯑꯣꯏꯅꯗꯤ ꯑꯩꯈꯣꯏ ꯑꯃꯨꯀꯣ, ꯀꯣꯀꯣꯃꯤ ꯑꯃꯗꯤ ꯐꯣꯛꯁ ꯄꯨꯟꯅ ꯑꯩꯈꯣꯏ ꯆꯠꯃꯤꯟꯅꯗꯨꯅ ꯃꯤꯐꯝ ꯑꯁꯤ ꯄꯨꯟꯅ ꯐꯝꯃꯤꯟꯅꯔꯒ ꯄꯨꯟꯅ ꯄꯥꯡꯊꯣꯛꯃꯤꯟꯅꯅꯕꯒꯤ ꯑꯩꯈꯣꯏ ꯋꯥꯔꯦꯞ ꯑꯃ ꯂꯧꯃꯤꯟꯅꯔꯦ꯫ ꯑꯗꯨꯅ ꯍꯥꯏꯔꯤꯕ ꯋꯥꯔꯦꯞ ꯑꯁꯤ ꯃꯅꯤꯄꯨꯔꯗ ꯑꯣꯏꯔꯛꯏꯕ ꯑꯩꯈꯣꯏꯒꯤ ꯇꯪꯗꯨ ꯂꯩꯇꯥꯗꯕ ꯀ꯭ꯔꯥꯏꯁꯤꯁꯀꯤ ꯄꯣꯖꯤꯁꯟ ꯐꯤꯕꯝ ꯑꯁꯤ ꯍꯦꯟꯅ ꯐꯤꯕꯝ ꯁꯣꯛꯆꯤꯜꯂꯛꯄ, ꯂꯨꯁꯤꯜꯂꯛꯄ, ꯑꯗꯨꯒ ꯆꯠꯊꯔꯤꯕ ꯑꯩꯈꯣꯏ ꯃꯁꯤꯒꯤ ꯏꯔꯥꯡ ꯑꯁꯤ ꯂꯣꯏꯁꯤꯟꯅꯅꯕꯒꯤ ꯆꯞ ꯆꯥꯕ ꯇꯪ ꯇꯥꯕ ꯃꯃꯤ ꯑꯃ ꯇꯥꯔꯛꯇꯕꯅ ꯃꯔꯝ ꯑꯣꯏꯔꯀꯥꯟꯗ ꯑꯩꯈꯣꯏ ꯂꯩꯖꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯔꯤꯄ꯭ꯔꯖꯦꯟꯇꯦꯇꯤꯚ ꯑꯩꯈꯣꯏ ꯑꯍꯨꯝ, ꯂꯨꯞ ꯑꯍꯨꯝꯅ ꯄꯨꯟꯁꯤꯟꯖꯔꯀꯥꯟꯗ ꯃꯤꯅꯤꯁꯇ꯭ꯔꯤ ꯑꯣꯐ ꯍꯣꯝ ꯑꯦꯐꯤꯌꯔꯁꯇ ꯆꯞ ꯃꯥꯟꯅꯕ ꯋꯥꯈꯜ ꯃꯤꯠꯌꯦꯡ ꯑꯃꯗꯤ ꯃꯤꯌꯥꯝꯒꯤ ꯄꯥꯝꯕꯤꯔꯤꯕ ꯗꯤꯃꯥꯟꯁꯤꯡ ꯑꯗꯨ ꯃꯄꯨꯡ ꯐꯥꯅ ꯑꯩꯈꯣꯏ ꯑꯃꯠꯇ ꯑꯣꯏꯅ ꯑꯩꯈꯣꯏ ꯄ꯭ꯔꯖꯦꯟ ꯇꯧꯕ ꯑꯃꯗꯤ ꯃꯗꯨ ꯆꯞ ꯆꯥꯅ ꯊꯝꯅꯅꯕꯒꯤ ꯑꯩꯈꯣꯏ ꯋꯥꯔꯦꯞ ꯑꯁꯤ ꯂꯧꯔꯀꯥꯟꯗ ꯍꯌꯦꯡ ꯑꯁꯤ ꯑꯩꯈꯣꯏ ꯑꯃꯨꯀꯣꯒꯤ ꯃꯥꯏꯀꯩꯗꯒꯤ ꯃꯤꯑꯣꯏ ꯇꯔꯦꯠꯅ ꯁꯥꯕ ꯗꯦꯂꯤꯒꯦꯁꯟ ꯇꯤꯝ, ꯑꯗꯒꯤꯗꯤ ꯑꯩꯈꯣꯏ ꯀꯣꯀꯣꯃꯤꯒꯤ ꯃꯥꯏꯀꯩꯗꯒꯤ ꯃꯤꯑꯣꯏ ꯇꯔꯦꯠꯅ ꯁꯥꯕ ꯗꯦꯂꯤꯒꯦꯁꯟ ꯇꯤꯝ ꯑꯃꯗꯤ ꯐꯣꯛꯁꯀꯤ ꯃꯥꯏꯀꯩꯗꯒꯤ ꯃꯤꯑꯣꯏ ꯃꯉꯥꯅ ꯁꯥꯕ ꯗꯦꯂꯤꯒꯦꯁꯟ ꯇꯤꯝ, ꯑꯄꯨꯟꯕ ꯇꯤꯝꯁꯤꯡꯁꯤ ꯇꯣꯉꯥꯟ ꯇꯣꯉꯥꯟꯕ ꯑꯩꯈꯣꯏ ꯐ꯭ꯂꯥꯏꯠꯁꯤꯡꯗ ꯑꯩꯈꯣꯏ ꯅ꯭ꯌꯨ ꯗꯦꯜꯂꯤꯒꯤꯗꯃꯛꯇ ꯑꯩꯈꯣꯏ ꯆꯠꯆꯔꯒꯅꯤ꯫ ꯑꯗꯨꯅ ꯍꯥꯏꯔꯤꯕ ꯃꯤꯐꯝ ꯑꯁꯤꯗ ꯑꯩꯈꯣꯏ ꯃꯃꯥꯡꯒꯤ ꯃꯤꯇꯤꯡꯁꯤꯡ, ꯃꯔꯨꯑꯣꯏꯅ ꯅ꯭ꯌꯨ ꯗꯦꯜꯂꯤꯗ ꯄꯥꯡꯊꯣꯛꯈꯤꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯐꯤꯁꯤꯌꯦꯜꯁꯤꯡꯒ ꯄꯥꯡꯊꯣꯛꯈꯤꯕ ꯇꯣꯉꯥꯟ ꯇꯣꯉꯥꯟꯕ ꯃꯤꯐꯝꯁꯤꯡꯗ ꯑꯃꯨꯀꯣꯒꯤ ꯃꯥꯏꯀꯩꯗꯒꯤ, ꯀꯣꯀꯣꯃꯤꯒꯤ ꯃꯥꯏꯀꯩꯗꯒꯤ ꯑꯃꯗꯤ ꯐꯣꯛꯁꯀꯤ ꯃꯥꯏꯀꯩꯗꯒꯤ ꯊꯝꯈꯤꯕ ꯇꯣꯉꯥꯟ ꯇꯣꯉꯥꯟꯕ ꯑꯩꯈꯣꯏꯒꯤ ꯑꯦꯖꯦꯟꯗꯥꯁꯤꯡ, ꯃꯔꯨꯑꯣꯏꯅ ꯀꯃꯟ ꯑꯣꯏꯕ ꯑꯦꯖꯦꯟꯗꯥ, ꯃꯅꯤꯄꯨꯔ ꯃꯤꯌꯥꯝꯅ ꯉꯥꯏꯔꯒ ꯂꯩꯔꯤꯕ, ꯄ꯭ꯔꯥꯏꯌꯣꯔꯤꯇꯥꯏꯁ ꯇꯧꯔꯤꯕ ꯑꯦꯖꯦꯟꯗꯥꯁꯤꯡ ꯑꯗꯣ ꯃꯗꯨ ꯑꯩꯈꯣꯏ ꯄꯨꯟꯅ ꯑꯩꯈꯣꯏ ꯑꯃꯠꯇ ꯑꯣꯏꯅ ꯌꯨꯅꯥꯅꯤꯃꯁꯂꯤ ꯊꯝꯅꯅꯕꯒꯤ ꯑꯩꯈꯣꯏ ꯃꯗꯨꯒꯤ ꯄ꯭ꯔꯤꯄꯦꯔꯦꯁꯟ ꯇꯧꯕ ꯑꯩꯈꯣꯏ ꯂꯣꯏꯖꯔꯦ꯫ ꯑꯗꯨꯒ ꯍꯥꯏꯔꯤꯕ ꯄꯣꯠ ꯑꯁꯤ ꯑꯩꯈꯣꯏ ꯃꯅꯤꯄꯨꯔꯗ ꯑꯣꯏꯔꯛꯏꯕ ꯐꯤꯕꯝ ꯑꯁꯤꯒꯤ ꯇꯉꯥꯏꯐꯗꯕ ꯐꯤꯕꯝ ꯑꯗꯨ ꯌꯦꯡꯖꯔꯀꯥꯟꯗ ꯃꯤꯌꯥꯝꯅ ꯍꯦꯟꯅ ꯑꯩꯈꯣꯏꯒꯤ ꯍꯥꯏꯔꯒ ꯂꯩꯔꯤꯕ ꯑꯩꯈꯣꯏ ꯂꯩꯕꯥꯛ ꯑꯁꯤꯒꯤ ꯑꯄꯨꯟꯕꯒꯤ ꯁꯛꯇꯝ ꯀꯟꯅꯅꯕ, ꯉꯥꯛꯅꯅꯕ ꯇꯧꯒꯗꯧꯔꯤꯕ, ꯆꯪꯁꯤꯟꯒꯗꯧꯔꯤꯕ ꯊꯕꯛ ꯑꯁꯤ ꯑꯩꯈꯣꯏ ꯄꯨꯟꯅ ꯆꯪꯁꯤꯟꯕꯒꯤ ꯇꯉꯥꯏꯐꯗꯕ ꯑꯃ ꯂꯩꯔꯦ ꯍꯥꯏꯕꯗꯨ ꯑꯩꯈꯣꯏ ꯃꯗꯨ ꯄꯨꯟꯅ ꯈꯪꯃꯤꯟꯅꯔꯕ ꯃꯇꯨꯡꯗ ꯑꯩꯈꯣꯏ ꯄꯨꯟꯅ ꯍꯌꯦꯡ ꯑꯩꯈꯣꯏ ꯈꯣꯡꯁꯥꯟꯖꯔꯒ ꯗꯦꯜꯂꯤꯗ ꯑꯩꯈꯣꯏ ꯍꯣꯝ ꯃꯤꯅꯤꯁꯇ꯭ꯔꯤꯒꯤ ꯑꯣꯐꯤꯁꯤꯌꯦꯜꯁꯤꯡ ꯑꯁꯤꯒ ꯃꯃꯥꯡꯗ ꯄꯥꯡꯊꯣꯛꯈꯤꯕ ꯃꯤꯐꯝꯁꯤꯡ ꯑꯗꯨꯒꯤ ꯐꯣꯂꯣ ꯑꯞ ꯑꯩꯈꯣꯏꯒꯤ ꯃꯤꯇꯤꯡ ꯑꯃ ꯑꯣꯏꯅ, ꯑꯗꯨꯒ ꯃꯃꯥꯡꯗ ꯌꯥꯅꯈꯤꯕ ꯋꯥꯐꯝꯁꯤꯡ ꯑꯗꯨ ꯊꯕꯛꯇ ꯑꯣꯟꯊꯣꯛꯍꯟꯅꯅꯕꯒꯤ ꯇꯛꯁꯤꯟꯕꯒꯤ ꯈꯣꯡꯆꯠ ꯑꯃ ꯑꯣꯏꯅ ꯑꯩꯈꯣꯏ ꯆꯠꯆꯔꯒꯅꯤ ꯍꯥꯏꯗꯅ ꯃꯌꯥꯝꯗ ꯊꯝꯖꯔꯤ꯫ ꯃꯈꯥ ꯇꯥꯕ ꯉꯁꯥꯏꯒꯤ ꯊꯕꯛ ꯑꯣꯏꯅꯗꯤ ꯃꯌꯥꯝꯗꯤ ꯍꯥꯏꯔꯝꯃꯦ, ꯍꯧꯖꯤꯛꯐꯥꯎ ꯒ꯭ꯔꯥꯎꯟꯗ ꯑꯝꯇ ꯄꯥꯡꯊꯣꯛꯇꯕꯁꯦ, ꯍꯟꯗꯛꯀꯤ ꯈꯣꯡꯆꯠꯁꯤꯗ ꯀꯔꯤꯒꯨꯝꯕ ꯑꯜꯇꯤꯃꯦꯇꯝꯒꯨꯝꯕ ꯊꯥꯒꯗꯕ ꯂꯩꯕ꯭ꯔꯥ? ꯀꯔꯤ ꯐꯤꯔꯦꯞ ꯂꯩꯕꯒꯦ, ꯑꯗꯨꯁꯨ ꯊꯝꯕꯤꯔꯝꯃꯨ꯫ ꯍꯟꯗꯛꯀꯤ ꯈꯣꯡꯆꯠ ꯑꯁꯤꯗ ꯑꯩꯈꯣꯏꯅ ꯌꯥꯅꯔꯤꯕꯁꯤ ꯃꯃꯥꯡꯒꯤꯗ ꯊꯝꯈ꯭ꯔꯤꯕ, ꯑꯩꯈꯣꯏꯅ ꯊꯝꯃꯛꯄ ꯋꯥꯐꯝꯁꯤꯡꯗ ꯑꯣꯜꯔꯦꯗꯤ ꯑꯩꯈꯣꯏ ꯏꯟꯗꯤꯌꯥ ꯒꯚꯔꯟꯃꯦꯟꯠꯀꯤ ꯂꯦꯚꯦꯜꯗ ꯑꯩꯈꯣꯏ ꯌꯥꯅꯕ, ꯃꯔꯨꯑꯣꯏꯅ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯐꯤꯁꯤꯌꯦꯜꯁꯤꯡꯒ ꯑꯩꯈꯣꯏꯒ ꯉꯥꯡꯅꯕ ꯃꯇꯝꯗ ꯌꯥꯅꯔꯕ ꯄꯣꯏꯟꯠ ꯈꯔ ꯑꯩꯈꯣꯏ ꯄ꯭ꯔꯥꯏꯑꯣꯔꯤꯇꯥꯏꯖ ꯇꯧꯔꯒ ꯂꯩꯈ꯭ꯔꯕꯅꯤ꯫ ꯍꯥꯏꯔꯤꯕꯁꯤꯡ ꯑꯗꯨ ꯍꯧꯖꯤꯛꯐꯥꯎꯗ ꯐꯤꯜꯗ ꯑꯣꯔ ꯒ꯭ꯔꯥꯎꯟꯗ ꯊꯕꯛꯇ ꯑꯣꯟꯊꯣꯔꯛꯇꯕꯒꯤ ꯐꯤꯕꯝ ꯑꯁꯤ ꯂꯩꯕꯁꯤꯅ ꯍꯟꯗꯛꯀꯤꯁꯤꯅ ꯑꯩꯈꯣꯏ ꯇꯪꯗꯥꯡꯕ ꯑꯃ ꯑꯩꯈꯣꯏ ꯂꯦꯞꯊꯣꯛꯅꯅꯕ, ꯀꯔꯤꯒꯨꯝꯕ ꯊꯕꯛ ꯑꯣꯏꯅ ꯄꯥꯡꯊꯣꯛꯄ ꯉꯝꯃꯣꯏꯗꯕ ꯑꯣꯏꯔꯒꯗꯤ ꯃꯈꯥ ꯇꯥꯅ ꯃꯤꯐꯝ ꯄꯥꯡꯊꯣꯛꯅꯅꯕꯒꯤ ꯑꯩꯈꯣꯏ ꯃꯔꯝꯁꯤ ꯂꯩꯔꯛꯇꯦ ꯍꯥꯏꯕꯗꯨ ꯃꯈꯣꯏꯗ ꯑꯩꯈꯣꯏ ꯊꯝꯅꯅꯕ ꯍꯣꯠꯅꯖꯒꯅꯤ꯫ ꯑꯗꯨꯒ ꯃꯗꯨꯗ ꯑꯩꯈꯣꯏ ꯏꯁꯥꯅ ꯏꯁꯥꯒꯤ ꯏꯔꯩꯄꯥꯛ ꯑꯁꯤ ꯉꯥꯛꯆꯅꯕ, ꯀꯟꯖꯅꯅꯕ ꯀꯔꯤ ꯇꯧꯕ ꯌꯥꯕꯒꯦ ꯍꯥꯏꯕꯗꯨ ꯑꯩꯈꯣꯏ ꯂꯨꯞ ꯑꯍꯨꯝꯅ ꯄꯨꯟꯁꯤꯟꯖꯔꯒ ꯁꯣꯏꯗꯅ ꯑꯩꯈꯣꯏ ꯍꯜꯂꯛꯑꯒ ꯑꯃꯨꯛ ꯈꯟꯅꯅꯕ ꯍꯣꯠꯅꯖꯒꯅꯤ꯫ ꯃꯈꯥ ꯇꯥꯕ ꯋꯥꯐꯝ꯫ ꯌꯥꯝꯅ ꯅꯨꯡꯉꯥꯏꯕ ꯃꯤꯀꯨꯞ ꯑꯃ ꯍꯥꯏꯕ ꯇꯥꯔꯦ꯫ ꯑꯩꯈꯣꯏ ꯃꯌꯥꯝ, ꯑꯩꯈꯣꯏ ꯃꯤꯌꯥꯝꯒꯤ ꯃꯍꯨꯠ ꯑꯣꯏꯅ ꯂꯩꯖꯔꯤꯕ ꯑꯩꯈꯣꯏꯒꯤ ꯁꯦ ꯑꯃꯨꯀꯣ, ꯑꯗꯩ ꯀꯣꯀꯣꯃꯤ, ꯑꯗꯒꯤ ꯐꯣꯛꯁ, ꯁꯤ ꯑꯩꯈꯣꯏꯒꯤ ꯍꯧꯖꯤꯛ ꯂꯩꯔꯤꯕ ꯄꯤꯁ ꯄ꯭ꯔꯣꯁꯦꯁꯁꯤꯒꯤ ꯁꯔꯨꯛ ꯑꯃ ꯑꯣꯏꯅ ꯉꯁꯥꯏꯒꯤ ꯍꯧꯈꯤꯕ ꯑꯩꯈꯣꯏꯒꯤ ꯑꯦꯄ꯭ꯔꯤꯜ 5ꯗꯒꯤ ꯆꯪꯁꯤꯜꯂꯛꯄꯗꯨꯒꯤ ꯃꯊꯪ ꯃꯊꯪ ꯂꯥꯛꯄꯗ ꯍꯟꯗꯛꯀꯤ ꯃꯇꯥꯡ ꯑꯁꯤꯗꯤ ꯃꯤꯌꯥꯝꯅ ꯌꯥꯝꯅ ꯀꯟꯅ ꯄꯥꯝꯕ, ꯄꯨꯟꯅ ꯆꯠꯃꯤꯟꯅꯕ, ꯄꯨꯟꯅ ꯎꯅꯃꯤꯟꯅꯕ, ꯄꯨꯟꯅ ꯃꯅꯤꯄꯨꯔ ꯃꯤꯌꯥꯝꯒꯤ ꯑꯩꯈꯣꯏꯒꯤ ꯃꯌꯥꯝꯁꯤꯡ ꯑꯄꯥꯝꯕꯁꯤꯡ ꯐꯣꯡꯗꯣꯛꯄ ꯍꯥꯏꯕꯗꯣ ꯃꯗꯨꯈꯛ ꯂꯥꯛꯄꯒꯤ ꯃꯣꯃꯦꯟ ꯑꯃ ꯂꯥꯛꯄꯁꯦ, ꯃꯁꯤ ꯃꯅꯤꯄꯨꯔ ꯃꯤꯌꯥꯝꯒꯤ ꯃꯐꯝꯗ ꯃꯁꯤꯒꯤ ꯇꯧꯕꯤꯃꯜ ꯈꯪꯕ ꯅꯨꯡꯉꯥꯏꯖꯕꯗꯨ ꯎꯠꯆꯔꯤ꯫ ꯂꯣꯏꯅ ꯇꯁꯦꯡꯅꯃꯛꯀꯤꯗꯤ ꯑꯩꯈꯣꯏꯁꯦ ꯍꯥꯟꯅ ꯄꯨꯟꯗꯕꯗꯤ ꯑꯗꯨꯝ ꯅꯠꯇꯕꯅꯤ꯫ ꯃꯔꯝꯗꯤ ꯑꯩꯈꯣꯏꯅ ꯇꯧꯔꯤꯕ ꯊꯕꯛꯇ ꯉꯁꯤ ꯐꯥꯎꯕ ꯀꯝꯄ꯭ꯂꯦꯟ ꯇꯧꯕ ꯂꯩꯈꯤꯗꯕ, ꯑꯗꯨꯒ ꯂꯥꯏꯟ ꯑꯣꯐ ꯑꯦꯛꯁꯟꯗ ꯑꯗꯨꯝ ꯃꯥꯟꯅꯕ ꯑꯗꯨꯝ ꯂꯩꯈꯤꯕ ꯊꯧꯗꯥꯡ ꯂꯧꯖꯈꯤ꯫ ꯑꯗꯨ ꯃꯤꯌꯥꯝꯅ ꯄꯥꯝꯕꯗꯨꯃꯛ ꯇꯧꯔꯒ ꯑꯩꯈꯣꯏꯅ ꯉꯁꯤ ꯍꯥꯏꯔꯤꯕ ꯃꯄꯨꯡ ꯑꯣꯏꯕ ꯑꯩꯈꯣꯏꯒꯤ ꯗꯤꯜꯂꯤꯗ ꯆꯠꯂꯒ ꯎꯅꯕꯒꯤ ꯊꯕꯛ ꯑꯁꯤ ꯑꯩꯈꯣꯏ ꯃꯈꯥ ꯇꯥꯅ ꯆꯠꯊꯔꯒꯅꯤ꯫ ꯃꯔꯝꯗꯤ ꯑꯩꯈꯣꯏꯅ ꯑꯩꯈꯣꯏꯒꯤ ꯄꯥꯟꯗꯝ ꯐꯪꯕ ꯐꯪꯗꯕ, ꯃꯈꯣꯏꯅ ꯇꯧꯔꯛꯄ ꯇꯧꯔꯛꯇꯕ ꯃꯌꯥꯝꯁꯤꯡ ꯑꯗꯨ ꯅꯩꯅ ꯅꯩꯅꯅ ꯑꯩꯈꯣꯏꯒꯤꯗꯤ ꯑꯩꯈꯣꯏꯅ ꯌꯥꯖꯕ ꯗꯦꯃꯣꯀ꯭ꯔꯦꯇꯤꯛ ꯋꯦꯗ ꯄꯤꯁ ꯄ꯭ꯔꯣꯁꯦꯁ, ꯁꯥꯟꯇꯤꯒꯤ ꯋꯥꯔꯤ ꯁꯥꯒꯗꯧꯅꯤ ꯍꯥꯏꯕꯁꯤ ꯑꯩꯈꯣꯏꯒꯤ ꯊꯥꯖꯕꯅꯤ꯫ ꯑꯗꯨꯒ ꯑꯩꯈꯣꯏꯒꯤ ꯄꯥꯟꯗꯝꯁꯨ ꯑꯩꯈꯣꯏꯒꯤ ꯑꯄꯨꯟꯕ ꯃꯅꯤꯄꯨꯔ, ꯑꯄꯨꯟꯕ ꯐꯨꯔꯨꯞ 35, 6, 7 ꯂꯩꯃꯤꯟꯅꯔꯤꯕꯁꯤꯒꯤ ꯑꯣꯏꯔꯤꯕ ꯇꯦꯔꯤꯇꯣꯔꯤꯌꯦꯜ ꯕꯥꯎꯟꯗꯔꯤꯒꯤ ꯀꯥꯏꯗꯕ ꯑꯃ, ꯑꯗꯨꯒ ꯃꯁꯤꯒꯤ ꯃꯅꯨꯡꯗ ꯂꯩꯔꯤꯕꯁꯤ ꯑꯇꯦꯟꯕ ꯃꯇꯝꯒꯤ ꯃꯅꯨꯡꯗ ꯂꯧꯈꯠꯀꯗꯕ ꯁꯣꯔꯠ ꯇꯥꯔꯝ ꯃꯤꯖꯔꯁ ꯍꯥꯏꯕ ꯑꯗꯨꯒꯤ ꯑꯃꯗꯤ ꯂꯣꯡ ꯇꯥꯔꯝ ꯃꯤꯖꯔꯁ ꯈꯥꯏꯗꯣꯛꯂꯒ ꯍꯧꯖꯤꯛ ꯍꯧꯖꯤꯛ ꯇꯉꯥꯏ ꯐꯗꯕ ꯏꯁꯨꯁꯤꯡ, ꯃꯄꯨꯡ ꯑꯣꯏꯅ ꯑꯩꯈꯣꯏꯅ ꯄꯦꯔꯤꯐꯦꯔꯤꯗ ꯂꯩꯔꯤꯕ ꯑꯩꯈꯣꯏꯒꯤ ꯃꯇꯥꯏꯒꯤ ꯂꯧꯃꯤꯁꯤꯡ ꯃꯌꯥꯝꯁꯤꯡ ꯑꯁꯤ ꯉꯁꯤ ꯋꯥꯔꯤꯕ, ꯉꯔꯥꯡ ꯅꯍꯥꯟꯗꯪ ꯊꯣꯛꯂꯤꯕ, ꯃꯃꯥꯡꯗ ꯌꯥꯅꯕ ꯂꯩꯈ꯭ꯔꯒꯁꯨ ꯃꯗꯨꯒꯤ ꯁꯦꯀ꯭ꯌꯨꯔꯤꯇꯤ ꯑꯩꯈꯣꯏꯗ ꯄꯤꯕ ꯉꯝꯗꯕꯒꯤ ꯃꯁꯤ ꯋꯥꯀꯠꯂꯨꯒꯗꯧꯔꯤꯕꯅꯤ꯫ ꯑꯩꯈꯣꯏꯒꯤ ꯈꯨꯠꯂꯥꯏ ꯄꯥꯏꯔꯣꯏ, ꯚꯥꯏꯑꯣꯂꯦꯟꯁ ꯊꯣꯛꯍꯜꯂꯣꯏ ꯍꯥꯏꯔꯒꯁꯨ ꯀꯥꯞꯁꯤꯟꯗꯨꯅ ꯑꯩꯈꯣꯏ ꯁꯣꯛꯍꯟꯅꯕ ꯂꯩꯕꯁꯦ, ꯃꯁꯤ ꯑꯩꯈꯣꯏ ꯄꯥꯎ ꯇꯝꯂꯨꯒꯗꯧꯔꯤꯕꯅꯤ꯫ ꯑꯗꯨꯒ ꯑꯩꯈꯣꯏꯅ ꯍꯥꯏꯋꯦ ꯌꯥꯝꯅ ꯑꯩꯈꯣꯏ ꯂꯥꯏꯐ ꯂꯥꯏꯟꯅꯤ ꯍꯥꯏꯔꯤꯕꯁꯤ ꯍꯥꯡꯇꯣꯛꯀꯅꯤ ꯍꯥꯏꯔꯒꯁꯨ ꯑꯩꯈꯣꯏ ꯍꯥꯡꯇꯣꯛꯄ ꯉꯝꯗ꯭ꯔꯤꯕꯁꯦ ꯀꯔꯤꯒꯤꯅꯣ? ꯌꯥꯝꯅ ꯉꯝꯒꯗꯕ ꯅꯈꯣꯏꯅ ꯉꯝꯗ꯭ꯔꯒꯗꯤ ꯀꯔꯤ ꯑꯦꯖꯦꯟꯗꯥ ꯂꯩ ꯍꯥꯏꯕ ꯃꯅꯤꯄꯨꯔ ꯃꯤꯌꯥꯝꯒꯤ ꯑꯣꯏꯕ ꯏꯍꯨꯜꯁꯤ ꯄꯨꯔꯒ ꯑꯩꯈꯣꯏ ꯌꯥꯝ ꯀꯟꯅ ꯇꯛꯁꯤꯟꯗꯨꯅ ꯃꯁꯤ ꯑꯊꯨꯕ ꯃꯇꯝꯗ ꯊꯕꯛ ꯑꯣꯏꯅ ꯄꯥꯏꯈꯠꯇꯨꯅ ꯍꯥꯡꯍꯟꯒꯗꯕꯅꯤ ꯍꯥꯏꯕ ꯑꯩꯈꯣꯏꯒꯤ ꯀꯩꯅꯣꯁꯤꯃ ꯑꯩꯈꯣꯏ ꯃꯔꯨ ꯑꯣꯏꯅ ꯄꯨꯈꯠꯀꯅꯤ꯫ ꯑꯗꯨꯒ ꯃꯄꯨꯡ ꯑꯣꯏꯅ ꯑꯩꯈꯣꯏꯅ ꯌꯥꯝꯅ ꯁꯦꯔꯤꯌꯁꯂꯤ ꯂꯧꯕ ꯄꯣꯏꯟ ꯑꯃꯈꯛꯅ ꯑꯩꯈꯣꯏꯒꯤ ꯂꯥꯟꯖꯦꯟꯅꯗꯨꯅ ꯂꯩꯔꯤꯕ ꯃꯌꯨꯝ ꯃꯀꯩ ꯊꯥꯗꯣꯛꯑꯒ ꯉꯁꯤ ꯃꯥꯒꯤ ꯃꯥꯒꯤ ꯃꯌꯨꯝ ꯃꯀꯩꯗ ꯂꯩꯕ ꯐꯪꯗ꯭ꯔꯤꯕ ꯃꯌꯥꯝꯁꯤꯡ ꯑꯁꯤꯅ ꯔꯤꯂꯤꯐ ꯀꯦꯝꯞꯇ ꯂꯩꯔꯤꯕꯁꯤꯡ ꯑꯁꯤꯒꯤ ꯔꯤꯁꯦꯇꯜꯃꯦꯟ, ꯃꯈꯣꯏ ꯑꯃꯨꯛ ꯍꯟꯅ ꯃꯥ ꯃꯥꯒꯤ ꯂꯩꯔꯤꯕ ꯂꯝꯁꯤꯡ ꯑꯗꯨ ꯍꯟꯖꯤꯜꯍꯟꯕ, ꯑꯗꯨꯒ ꯃꯈꯣꯏꯒꯤ ꯑꯣꯏꯔꯤꯕ ꯗꯦꯕꯂꯞꯃꯦꯟ ꯃꯔꯤ ꯂꯩꯅꯕꯁꯤꯡ ꯑꯗꯣ ꯃꯗꯨ ꯄꯥꯏꯈꯠꯄ, ꯃꯁꯤ ꯑꯩꯈꯣꯏ ꯁꯨꯝ ꯆꯤꯟꯅ ꯉꯥꯡꯉꯅꯨ ꯍꯥꯏꯕ ꯑꯄꯨꯟꯕꯒꯤ ꯊꯕꯛ ꯑꯣꯏꯅ ꯇꯧꯕ ꯇꯧꯗ꯭ꯔꯒꯗꯤ ꯍꯥꯏꯕ ꯃꯗꯨꯗ ꯑꯩꯈꯣꯏ ꯃꯔꯤ ꯂꯩꯅꯕ ꯇꯧꯐꯝ ꯊꯣꯛꯄ ꯃꯅꯤꯄꯨꯔ ꯃꯤꯌꯥꯝꯒꯤ ꯏꯍꯨꯜ ꯈꯪꯅ ꯊꯕꯛ ꯑꯗꯨ ꯄꯨꯟꯅ ꯇꯧꯃꯤꯟꯅꯕꯒꯤ ꯉꯁꯤꯗꯒꯤ ꯍꯧꯅ ꯑꯩꯈꯣꯏ ꯑꯃꯨꯀꯣ ꯑꯩꯈꯣꯏꯒꯤ ꯀꯣꯀꯣꯃꯤ ꯑꯃꯗꯤ ꯐꯣꯛꯁꯅ ꯑꯉꯝꯕ ꯊꯥꯛꯇ ꯃꯤꯌꯥꯝꯗꯒꯤ ꯄꯥꯎꯇꯥꯛ ꯅꯨꯡꯇꯥꯛ ꯂꯧꯔꯒ ꯑꯩꯈꯣꯏ ꯈꯨꯠꯁꯝꯅꯅ ꯑꯩꯈꯣꯏ ꯆꯪꯁꯤꯜꯂꯒꯅꯤ ꯍꯥꯏꯕ ꯋꯥꯐꯝꯁꯤꯅꯤ꯫ ꯑꯗꯨꯅ ꯑꯃꯨꯛꯀ ꯍꯟꯅꯁꯨ ꯑꯩꯅ ꯃꯅꯤꯄꯨꯔꯒꯤ ꯃꯤꯌꯥꯝꯗ ꯑꯩꯈꯣꯏ ꯂꯨꯞ ꯑꯍꯨꯝꯒꯤ ꯃꯍꯨꯠ ꯁꯤꯟꯖꯔꯒ ꯑꯩꯈꯣꯏꯒꯤ ꯋꯥꯕꯤꯕ ꯑꯗꯒꯤ ꯌꯥꯝꯅ ꯋꯥꯅ ꯈꯥꯡꯕꯤꯕ ꯄꯨꯝꯅꯃꯛꯀꯤ ꯃꯔꯛꯇ ꯑꯩꯈꯣꯏ ꯃꯌꯥꯝꯗ ꯑꯩꯈꯣꯏꯒꯤ ꯊꯧꯅꯥ ꯄꯤꯕꯤꯕ, ꯑꯗꯨꯒ ꯉꯁꯤꯃꯛꯀꯤ ꯁꯤꯟꯅꯔꯤꯕꯁꯦ ꯎꯕꯒꯤ ꯅꯨꯡꯉꯥꯏꯕꯗꯣ, ꯃꯁꯤꯒꯤ ꯀꯩꯅꯣꯁꯤ ꯀ꯭ꯔꯦꯗꯤꯠꯁꯦ ꯃꯤꯌꯥꯝꯗ ꯊꯝꯖꯔꯤ꯫ ꯄꯨꯝꯅꯃꯛꯄꯨ ꯊꯥꯒꯠꯆꯔꯤ꯫ ꯑꯣꯖꯥꯒꯤ ꯄꯨꯝꯅꯃꯛꯄꯨ ꯏꯀꯥꯏ ꯈꯨꯝꯅꯕ ꯎꯠꯆꯔꯤ꯫ ꯉꯁꯤ ꯑꯩꯈꯣꯏꯅ ꯄꯥꯡꯊꯣꯛꯆꯔꯤꯕ ꯄ꯭ꯔꯦꯁ ꯃꯤꯠ ꯑꯁꯤ ꯑꯩꯈꯣꯏ ꯃꯇꯝ ꯀꯨꯏꯅ ꯃꯅꯤꯄꯨꯔ ꯃꯤꯌꯥꯝꯅ ꯑꯩꯈꯣꯏꯒꯤ ꯃꯅꯤꯄꯨꯔꯗ ꯂꯩꯔꯤꯕ CSOꯁꯤꯡꯁꯤ ꯄꯨꯟꯁꯤꯟꯅꯗꯦ ꯍꯥꯏꯕ ꯋꯥꯐꯝꯁꯤꯡ ꯑꯁꯤ ꯌꯥꯝ ꯀꯟꯅ ꯑꯩꯈꯣꯏꯗꯁꯨ ꯌꯥꯝ ꯀꯟꯅ ꯍꯥꯏꯕ, ꯑꯗꯨꯒ ꯑꯩꯈꯣꯏꯅꯁꯨ ꯌꯥꯝꯅ ꯄꯨꯟꯁꯤꯟꯅꯗꯅ ꯀꯔꯝ ꯍꯥꯏꯅ ꯄꯨꯟꯁꯤꯟꯅꯒꯗꯒꯦ ꯍꯥꯏꯕꯒꯤ ꯀꯩꯅꯣꯁꯤꯗ ꯑꯩꯈꯣꯏ ꯉꯁꯤꯗꯤ ꯌꯥꯝ ꯂꯥꯏꯕꯛ ꯐꯕ ꯅꯨꯃꯤꯠ ꯑꯃ ꯍꯥꯏꯇꯥꯔꯦ꯫ ꯑꯩꯈꯣꯏꯒꯤ ꯑꯣꯏꯔꯤꯕ ꯏꯁꯨꯁꯤꯗ ꯍꯧꯖꯤꯛ ꯂꯩꯔꯤꯕ ꯃꯅꯤꯄꯨꯔꯤ ꯀꯟꯇ꯭ꯔꯤꯁꯤꯗ ꯑꯩꯈꯣꯏ ꯇꯣꯉꯥꯟ ꯇꯣꯉꯥꯟꯕ ꯑꯣꯔꯒꯅꯥꯏꯖꯦꯁꯟ ꯃꯁꯥ ꯃꯁꯥꯒꯤ ꯑꯥꯏꯗꯤꯌꯣꯂꯣꯖꯤ ꯇꯣꯉꯥꯟ ꯇꯣꯉꯥꯟ ꯂꯩꯖꯔꯒꯁꯨ ꯏꯁꯨꯁꯤꯗꯗꯤ ꯑꯩꯈꯣꯏ ꯄꯨꯟꯅ ꯄꯨꯟꯃꯤꯟꯅꯔꯀꯥꯟꯗ ꯂꯩꯕꯥꯛꯀꯤ ꯑꯣꯏꯕ ꯋꯥꯔꯣꯏꯁꯤꯟ ꯑꯃ, ꯏꯪ ꯆꯤꯛꯄ ꯁꯥꯟꯇꯤ ꯑꯣꯏꯕ ꯂꯝꯗꯝ ꯑꯃ ꯅꯣꯔꯃꯦꯜꯁꯤ ꯑꯃ ꯄꯨꯔꯛꯅꯕꯒꯤꯗꯃꯛ ꯑꯩꯈꯣꯏ ꯄꯨꯟꯅ ꯆꯪꯁꯤꯟꯃꯤꯟꯅꯔꯁꯤ ꯍꯥꯏꯗꯅ ꯑꯩꯈꯣꯏ ꯉꯁꯤꯁꯦ ꯏꯝꯐꯥꯜ ꯍꯣꯇꯦꯜꯗ ꯃꯤꯐꯝ ꯑꯃ ꯄꯥꯡꯊꯣꯛꯆꯔꯕ ꯃꯇꯨꯡꯗ ꯑꯩꯈꯣꯏ ꯁꯤꯗ ꯂꯥꯛꯑꯒ ꯄ꯭ꯔꯦꯁ ꯃꯤꯠꯁꯦ ꯄꯥꯡꯊꯣꯛꯆꯕꯅꯤ꯫ ꯑꯗꯨꯅ ꯑꯩꯈꯣꯏꯅ ꯇꯣꯉꯥꯟ ꯇꯣꯉꯥꯟꯅ ꯎꯅꯕ, ꯇꯣꯉꯥꯟ ꯇꯣꯉꯥꯟꯅ ꯆꯠꯅ ꯇꯥꯔꯒꯁꯨ ꯑꯩꯈꯣꯏꯅ ꯁꯦꯟꯇꯔꯗ ꯊꯝꯃꯤꯕ ꯋꯥꯐꯝꯗꯤ ꯆꯞ ꯃꯥꯟꯅꯕ, ꯃꯅꯤꯄꯨꯔꯒꯤ ꯏꯁꯨꯁꯦ ꯂꯣꯏꯁꯤꯟꯅꯕꯒꯤꯗꯃꯛ ꯆꯞ ꯃꯥꯟꯅꯕ ꯋꯥꯐꯝꯁꯤꯡ ꯑꯣꯏꯕꯅꯤꯅ ꯃꯗꯨ ꯑꯩꯈꯣꯏꯒꯤ ꯑꯄꯨꯟꯕꯒꯤ ꯑꯣꯏꯕ ꯀꯩꯅꯣ ꯑꯃꯗ ꯑꯩꯈꯣꯏ ꯂꯧꯃꯤꯟꯅꯔꯒ ꯆꯞ ꯃꯥꯟꯅꯕ ꯋꯥꯈꯜꯂꯣꯟꯗ ꯉꯁꯤꯗꯤ ꯍꯌꯦꯡ ꯇꯥꯡ 10ꯗ ꯁꯥꯟꯅꯒꯗꯧꯔꯤꯕ ꯋꯥꯔꯤ ꯑꯁꯤꯗꯤ ꯑꯩꯈꯣꯏꯒꯤ ꯑꯄꯨꯟꯕꯒꯤ ꯑꯣꯏꯕ ꯃꯅꯤꯄꯨꯔ ꯃꯤꯌꯥꯝꯅ ꯄꯥꯝꯃꯤꯕ ꯋꯥꯐꯝꯁꯤꯡ ꯑꯗꯨ ꯁꯨꯡꯁꯣꯏ ꯁꯣꯏꯗꯅ ꯑꯩꯈꯣꯏ ꯑꯃꯠꯇ ꯆꯤꯊꯗꯅ ꯊꯝꯅꯅꯕꯒꯤ ꯑꯩꯈꯣꯏ ꯃꯗꯨꯒꯤ ꯊꯧꯔꯥꯡ ꯇꯧꯔꯀꯥꯟꯗ ꯑꯩꯈꯣꯏ ꯆꯠꯀꯗꯧꯔꯤꯕꯅꯤ꯫ ꯑꯗꯨꯒ ꯑꯩꯈꯣꯏꯅ ꯁꯥꯟꯅꯔꯤꯕ ꯋꯥꯔꯤꯁꯤ ꯆꯍꯤ 2 ꯍꯦꯟꯅ ꯑꯩꯈꯣꯏ ꯆꯪꯁꯤꯜꯂꯛꯑꯕ ꯑꯗꯨꯒꯨꯝꯕ ꯆꯠꯊꯔꯛꯏꯕ ꯀꯟꯐ꯭ꯂꯤꯛ ꯑꯁꯤꯗ ꯑꯩꯈꯣꯏꯅ ꯋꯥꯔꯤ ꯁꯥꯟꯅꯕ ꯍꯟꯗꯛꯀꯤꯁꯤꯅ ꯊꯥꯔꯠ ꯔꯥꯎꯟ ꯑꯣꯏꯗꯣꯔꯤꯕꯅꯤ꯫ ꯍꯥꯏꯔꯤꯕ ꯊꯥꯔꯠ ꯔꯥꯎꯟꯁꯤꯗꯩꯗ ꯑꯩꯈꯣꯏ ꯍꯦꯛꯇ ꯋꯥꯔꯣꯏꯁꯤꯟ ꯑꯃ ꯄꯨꯔꯛꯑꯒꯅꯤ ꯍꯥꯏꯕ ꯃꯤꯌꯥꯝꯒꯤ ꯑꯣꯏꯕ ꯀꯩꯅꯣꯗꯨ ꯃꯗꯨꯃꯛꯇꯤ ꯑꯩꯈꯣꯏꯅ ꯍꯥꯏꯕ ꯉꯝꯗ꯭ꯔꯤ꯫ ꯃꯔꯝꯗꯤ ꯆꯍꯤ 2 ꯍꯦꯟꯅ ꯆꯠꯊꯔꯛꯏꯕ ꯀꯟꯐ꯭ꯂꯤꯛ ꯑꯁꯤꯗ ꯑꯩꯈꯣꯏꯅ ꯁꯥꯟꯅꯒꯗꯧꯔꯤꯕ ꯋꯥꯔꯤꯁꯤ ꯇꯣꯉꯥꯟ ꯇꯣꯉꯥꯟꯕ ꯑꯩꯈꯣꯏꯒꯤ ꯀꯩꯅꯣꯗ, ꯃꯁꯤ ꯂꯣꯡ ꯇꯥꯔꯝ ꯑꯗꯨꯒ ꯁꯣꯔꯠ ꯇꯥꯔꯝꯒꯤ ꯑꯣꯏꯕ ꯇꯣꯉꯥꯟ ꯇꯣꯉꯥꯟꯅ ꯈꯥꯏꯗꯣꯛꯑꯀꯥꯟꯗ ꯁꯥꯟꯅꯔꯤꯕꯅꯤ꯫ ꯑꯗꯨꯅ ꯃꯁꯤ ꯑꯩꯈꯣꯏ ꯑꯐꯕ ꯈꯣꯡꯊꯥꯡ ꯑꯃꯅꯤ, ꯑꯗꯨꯕꯨ ꯑꯩꯈꯣꯏꯅ ꯌꯥꯔꯤꯕ ꯃꯈꯩ ꯃꯤꯌꯥꯝꯒꯤ ꯊꯥꯖꯕ ꯑꯁꯤ ꯄꯨꯔꯒ ꯋꯥꯔꯣꯏꯁꯤꯟ ꯑꯃ ꯄꯨꯔꯛꯅꯕꯗꯤ ꯑꯩꯈꯣꯏ ꯀꯟꯅ ꯍꯣꯠꯅꯖꯒꯅꯤ꯫ ꯑꯗꯨꯕꯨ ꯃꯁꯤꯃꯛꯅ ꯋꯥꯔꯣꯏꯁꯤꯟ ꯑꯃ ꯄꯨꯔꯛꯄꯗ ꯑꯩꯈꯣꯏꯒꯤ ꯉꯝꯗꯦ ꯍꯥꯏꯇꯥꯔꯒꯁꯨ ꯃꯅꯤꯄꯨꯔ ꯃꯤꯌꯥꯝꯅ ꯑꯩꯈꯣꯏꯗ ꯌꯥꯝꯅ ꯂꯥꯟꯅ ꯂꯧꯕꯤꯗꯅꯕ, ꯑꯗꯨꯒ ꯑꯩꯈꯣꯏꯅ ꯁꯥꯟꯅꯔꯨꯒꯗꯧꯔꯤꯕ ꯋꯥꯔꯤꯁꯤ ꯑꯩꯈꯣꯏ ꯆꯠꯄꯗꯁꯨ ꯑꯩꯈꯣꯏ ꯄꯨꯟꯅ ꯆꯠꯂꯅꯤ, ꯍꯜꯂꯛꯑꯒꯁꯨ ꯑꯃꯨꯛ ꯑꯩꯈꯣꯏꯅ ꯁꯥꯟꯅꯔꯤꯕ ꯋꯥꯔꯤꯗꯨ ꯑꯩꯈꯣꯏ ꯑꯗꯨꯝ ꯃꯤꯌꯥꯝꯗ ꯄꯥꯎ ꯇꯝꯖꯒꯅꯤ꯫ ꯂꯣꯏꯅꯅ ꯑꯩꯈꯣꯏꯅ ꯍꯧꯖꯤꯛ ꯇꯥꯅ ꯇꯣꯉꯥꯟ ꯇꯣꯉꯥꯟꯅ ꯑꯩꯈꯣꯏꯅ ꯍꯥꯏꯅꯈꯤꯕ, ꯁꯥꯟꯅꯈꯤꯕ ꯋꯥꯔꯤꯁꯤꯡ ꯑꯁꯤ, ꯃꯃꯥꯡꯗ ꯁꯥꯟꯅꯈꯤꯕ ꯋꯥꯔꯤꯁꯤꯡꯁꯤ ꯑꯩꯈꯣꯏ IDPꯁꯤꯡꯒꯤ ꯂꯩꯔꯤꯕ ꯔꯣꯗ, ꯑꯩꯈꯣꯏꯒꯤ ꯅꯦꯁꯅꯦꯜ ꯍꯥꯏꯋꯦ ꯐ꯭ꯔꯤ ꯃꯨꯚꯃꯦꯟ ꯌꯥꯍꯟꯕ, ꯇꯣꯉꯥꯟ ꯇꯣꯉꯥꯟꯕ ꯃꯔꯝꯁꯤꯡ ꯑꯁꯦ ꯑꯩꯈꯣꯏꯅ ꯁꯨꯒꯥꯏꯅ ꯃꯅꯤꯄꯨꯔ ꯃꯤꯌꯥꯝꯅ ꯄꯥꯝꯃꯤꯕ ꯄꯨꯝꯅꯃꯛ ꯑꯁꯦ ꯊꯝꯈ꯭ꯔꯕꯅꯤ꯫ ꯑꯗꯨꯕꯨ ꯑꯃꯨꯛ ꯍꯟꯅ ꯃꯣꯏꯅ ꯋꯥꯔꯤ ꯁꯥꯟꯅꯕꯒꯤ ꯏꯟꯚꯥꯏꯠ ꯇꯧꯔꯛꯑꯕꯅꯤꯅ ꯑꯩꯈꯣꯏꯅ ꯍꯦꯟꯅ ꯆꯦꯠꯄ, ꯍꯟꯗꯛꯇꯤ ꯌꯥꯝꯅ ꯑꯐꯕ ꯈꯣꯡꯊꯥꯡ ꯑꯃꯗ ꯑꯩꯈꯣꯏ ꯁꯥꯟꯅꯅꯕꯒꯤ ꯑꯗꯨꯒꯨꯝꯕ ꯂꯝꯕꯤ ꯑꯃꯗ ꯂꯥꯛꯀꯅꯤ ꯍꯥꯏꯕꯒꯤ ꯊꯥꯖꯕꯁꯦ ꯂꯩꯕꯥꯛ ꯃꯤꯌꯥꯝꯅꯁꯨ ꯊꯝꯕꯤꯌꯨ꯫ ꯑꯗꯨꯒ ꯑꯩꯈꯣꯏꯅ ꯆꯠꯆꯔꯤꯕ ꯑꯩꯈꯣꯏꯒꯤ ꯈꯣꯡꯊꯥꯡ ꯈꯣꯡꯆꯠ ꯑꯁꯤꯁꯨ ꯂꯩꯕꯥꯛ ꯃꯤꯌꯥꯝꯅ ꯊꯥꯖꯕ ꯊꯝꯕꯤꯌꯨ꯫ ꯂꯣꯏꯅꯅ ꯑꯩꯈꯣꯏꯗꯁꯨ ꯃꯗꯨꯒꯤ ꯄꯥꯡꯒꯜ ꯊꯧꯅꯥ ꯈꯔ ꯄꯤꯕꯤꯔꯀꯥꯟꯗ ꯑꯩꯈꯣꯏꯅꯁꯨ ꯍꯥꯏꯔꯤꯕ ꯁꯦꯟꯇꯔꯒꯤ ꯃꯤꯑꯣꯏꯁꯤꯡ ꯑꯗꯨꯗ ꯆꯞ ꯆꯥꯕ ꯃꯅꯤꯄꯨꯔꯒꯤ ꯏꯃꯥ ꯂꯩꯕꯥꯛ ꯑꯁꯤꯒꯤꯗꯃꯛ ꯍꯧꯖꯤꯛ ꯊꯣꯛꯂꯤꯕ ꯃꯤꯌꯥꯝꯅ ꯋꯥꯔꯤꯕ, ꯊꯦꯡꯅꯔꯤꯕ ꯄꯨꯝꯅꯃꯛ ꯑꯁꯦ ꯀꯣꯛꯍꯟꯅꯅꯕꯒꯤ ꯑꯩꯈꯣꯏ ꯌꯥꯝ ꯀꯟꯅ ꯃꯗꯨꯒꯤ ꯋꯥꯐꯝꯁꯤꯡ ꯑꯗꯨ ꯁꯨꯡꯁꯣꯏ ꯁꯣꯏꯗꯅ ꯊꯝꯒꯅꯤ ꯍꯥꯏꯕ ꯋꯥꯐꯝꯁꯤ ꯊꯝꯖꯔꯒꯦ꯫